ꯑꯩꯈꯣꯏꯒꯤ ꯏꯃꯤꯠꯇ ꯏꯆꯥ ꯑꯃꯠꯇ ꯎꯕ ꯐꯪꯗ꯭ꯔꯕꯁꯨ ꯃꯄꯨ ꯃꯥꯅ ꯑꯩꯈꯣꯏꯒꯤ ꯑꯋꯥꯕ ꯈꯪꯕꯤꯗꯅ ꯏꯆꯥ ꯑꯣꯏꯅ ꯊꯥꯕꯤꯔꯛꯑꯦ ꯅꯕꯨꯛ ꯊꯣꯛꯀꯤ ꯅꯆꯥ ꯅꯠꯇ꯭ꯔꯕꯁꯨ ꯅꯆꯥꯃꯛꯅꯤ ꯈꯟꯅ ꯂꯨꯅ ꯆꯥꯅ ꯇꯧꯒꯗꯕ ꯀꯩꯅꯣ ꯀꯤꯁꯦ ꯁꯥꯔ ꯑꯩ ꯁꯣꯏꯈ꯭ꯔꯦ 이만하비 너희 보세 난 그실로 만나오 빠두네 아이네 트라이 떠기고 이마다 혹시 ꯅꯪ ꯇꯥꯁꯣ ꯀꯩꯗꯧꯔꯒꯦ ꯍꯥꯏꯌꯣ 이마다 혹시 ꯑꯌꯣꯛꯄ ꯃꯆꯥꯔꯥ ꯁꯥꯔ ꯂꯩꯄꯨꯟꯒꯤ ꯑꯔꯣꯜ ꯑꯊꯨꯞ ꯃꯌꯥꯝꯁꯦ ꯑꯩꯈꯣꯏ ꯁꯥꯔꯗꯤ ꯀꯔꯤꯒꯨꯝꯕ ꯑꯃꯠꯇ ꯈꯪꯉꯝꯃꯣꯏ ꯀꯔꯤ ꯑꯔꯣꯜ ꯑꯊꯨꯞ ꯅꯪꯒꯤ ꯅꯌꯥꯝꯕ ꯂꯤꯄꯨꯟꯅ ꯑꯗꯨꯒꯨꯝꯕꯗꯣ ꯀꯩꯗꯧꯉꯩꯗꯁꯨ ꯇꯧꯔꯣꯏ ꯑꯩꯅ ꯍꯥꯠꯀꯗꯕꯅꯤ ꯅꯣꯏ ꯑꯩꯅ ꯍꯥꯏꯔꯤꯁꯤ ꯅꯣꯏꯗ ꯈꯪꯒꯅꯤꯀꯣ